ꯉꯥꯟꯕꯁꯤ ꯌꯣꯟꯅꯔꯦ ꯅꯥꯕ ꯐꯖꯔꯒꯦ ꯑꯝꯇ ꯅꯥꯕ ꯐꯖꯔꯒꯦ ꯀꯩꯁꯦ ꯁꯥꯟꯅꯔꯤ ꯀꯟꯅꯁꯨ ꯗꯣꯛꯇꯔ ꯔꯥꯃꯦꯁꯣꯔ ꯍꯥꯎꯈꯩꯒꯤꯗ ꯌꯦꯡꯕ ꯂꯥꯛꯄꯅꯤ ꯈꯖꯥꯏꯁꯦ ꯌꯦꯠ ꯊꯪꯕꯩ ꯈꯤꯇꯪ ꯄꯣꯝꯃꯦꯅ ꯃꯥꯁꯦ ꯑꯩꯈꯣꯏ ꯆꯦꯗꯨꯗꯤ ꯆꯦꯗꯣ ꯑꯝꯇ ꯄꯤꯔꯛꯑꯣ ꯃꯤ ꯌꯦꯡꯕꯩ ꯁꯦꯔꯦꯜ ꯀ꯭ꯌꯨꯗ ꯃꯊꯪ ꯔꯨꯝꯗ ꯂꯩꯔꯦ ꯑꯗꯒꯤ ꯁꯦꯔꯤꯌꯦꯜ ꯅꯝꯕꯔꯁꯤꯅ 33ꯗ ꯂꯩꯔꯦ ꯁꯦꯔꯤꯌꯦꯜ ꯅꯝꯕꯔ 9 ꯀꯟꯅ ꯍꯧꯖꯤꯛ ꯉꯥꯏꯔꯦ ꯆꯪꯅꯅꯕ ꯁꯤꯗ ꯌꯥꯝ ꯋꯥꯠꯂꯤ ꯑꯩꯈꯣꯏꯁꯤ Mati angan. ꯀꯣꯛ ꯁꯝ ꯄꯥꯔꯣ ꯂꯥꯂꯩꯃꯁꯦ ꯃꯥꯁꯦ ꯌꯦꯡꯕꯩ ꯉꯥꯏꯅ ꯀꯣꯛ ꯁꯝ ꯄꯥꯔꯛꯀꯦ ꯄꯥꯔꯣ ꯁꯥꯎꯔꯦ ꯄꯥꯔꯣ ꯀꯣꯛ ꯄꯥꯔꯣ Hara. ꯅꯣꯡꯈꯠꯂꯣ ꯈꯔ ꯅꯣꯡꯈꯠꯂꯣ ꯃꯤꯠ ꯄꯥꯔꯣ Waya. ꯑꯗꯨ ꯑꯦꯄꯜꯗ ꯄꯥꯔꯣ ꯍꯧꯖꯤꯛꯀꯤꯗꯣ ꯄꯥꯔꯣ ꯋꯥꯔꯕ ꯍꯥꯏꯁꯦ ꯌꯥꯝ ꯋꯥꯒꯜꯂꯤꯅ ꯅꯪꯁꯦ ꯆꯠꯁꯤ ꯌꯨꯝꯗ ꯑꯗꯣ ꯑꯃꯨꯛꯇꯪ ꯄꯥꯊꯣꯔꯛꯑꯣ ꯌꯨꯝ ꯆꯠꯂꯁꯤ Oh, siya Thomas. Kadawrage. ꯀꯩꯗꯧꯔꯦ ꯃꯥꯁꯦ ꯊꯦꯡꯒꯥꯏꯈ꯭ꯔ ꯃꯥꯜꯂꯦ ꯀꯦꯁꯟꯅꯔꯦ ꯌꯦꯡꯒꯗꯧꯔꯦ ꯗꯣꯛꯇꯔꯅ ꯀꯧꯁꯜꯂꯦ ꯀꯣꯔꯣ ꯉꯥꯟꯕꯤ ꯌꯦꯡꯒꯗꯧꯔꯦ ꯗꯣꯛꯇꯔꯅ ꯀꯧꯁꯜꯂꯛꯑꯅꯤ ꯀꯣꯔꯣ ꯉꯥꯟꯕꯁꯤ ꯌꯣꯟꯅꯔꯦ ꯅꯥꯕ ꯐꯖꯔꯒꯦ ꯑꯝꯇ ꯅꯥꯕ ꯐꯖꯔꯒꯦ ꯑꯩ ꯌꯣꯟꯅꯔꯦ ꯁꯤꯗ ꯌꯦꯡꯉꯣ ꯐꯣꯟꯗ ꯌꯦꯡꯉꯣ ꯑꯩ ꯌꯦꯡꯉꯨꯈꯤꯒꯦ ꯚꯥꯏꯔꯦꯜ ꯇꯧꯁꯟ ꯁꯤꯗ ꯌꯦꯡꯉꯣ ꯐꯣꯟꯗ ꯌꯦꯡꯉꯣ ꯍꯥꯏ ꯐꯣꯟꯗ ꯌꯦꯡꯉꯣ ꯂꯥꯎ ꯌꯦꯡꯕ ꯂꯣꯏꯔꯦ ꯒꯥꯔꯤ ꯂꯩꯔꯦ ꯌꯦꯡꯕ ꯂꯣꯏꯔꯦ ꯗꯣꯛꯇꯔꯅ ꯀꯩ ꯍꯥꯏꯔꯛꯄ ꯊꯥꯎ ꯊꯨꯝ ꯆꯥꯁꯟꯒꯅꯨ ꯍꯥꯏꯔꯛꯇ꯭ꯔꯣ ꯌꯥꯝ ꯆꯥꯁꯟꯒꯅꯨ ꯍꯥꯏꯔꯛꯇ꯭ꯔꯥ ꯍꯤꯗꯥꯛꯁꯤꯡꯗꯨ ꯍꯤꯗꯥꯛꯁꯤꯡ ꯌꯦꯡꯕ ꯂꯣꯏꯔꯒ ꯌꯨꯝ ꯆꯠꯍꯜꯂꯒꯦ ꯂꯥꯂꯩꯃꯁꯦ ꯅꯥꯕ ꯐꯔꯒꯦ ꯍꯥꯏꯈ꯭ꯔꯣ ꯕꯥꯏ ꯇꯧꯗꯣꯏꯗꯨꯕꯅ ꯃꯃꯥꯟ ꯆꯪꯉꯨꯁꯦ ꯕꯥꯏ ꯅꯥꯕ ꯐꯔꯒꯦ ꯗꯣꯛꯇꯔꯁꯦ ꯑꯩꯈꯣꯏ ꯍꯥꯎꯄꯗ ꯂꯩꯕ ꯑꯩꯈꯣꯏ ꯖꯦꯟ ꯏꯟꯁꯇꯤꯇ꯭ꯌꯨꯠꯇ ꯄꯨꯕ ꯗꯣꯛꯇꯔ ꯔꯥꯃꯦꯁꯣꯔ ꯌꯦꯡꯐꯝꯗ ꯌꯦꯡꯉꯨꯕꯅꯦ ꯀꯣꯔꯣ ꯉꯥꯟꯕꯤꯒꯤꯁꯦ ꯉꯁꯤꯁꯦ ꯑꯗ ꯃꯥꯗꯣ ꯃꯁꯥ ꯁꯥꯒꯠꯄꯩ ꯀ꯭ꯂꯣꯖꯥꯝ ꯏꯔꯦ ꯄꯦꯁꯤꯃꯣꯜ MM250 ꯏꯔꯦ ꯑꯩ ꯑꯗꯨꯝ ꯈꯪꯉꯝꯃꯤꯗ ꯏꯔꯛꯑꯅꯤ ꯄꯦꯁꯤꯃꯣꯜꯁꯤꯗꯤ ꯃꯁꯥ ꯁꯥꯒꯠꯄꯅꯤꯅ ꯑꯦꯕꯥꯏꯌꯣꯇꯤꯛꯀꯤ ꯑꯃ ꯏꯔꯦ ꯑꯗ ꯃꯁꯥꯁꯤ ꯌꯥꯝꯅ ꯁꯥꯒꯠꯄ ꯍꯦꯟꯖꯤꯜꯂꯒꯅ ꯁꯤꯗ ꯑꯃ ꯃꯣꯛꯁꯀ꯭ꯂꯦꯞꯁꯅꯤ ꯁꯤꯗꯤ ꯑꯉꯥꯡꯗ ꯍꯥꯏꯐꯦꯠ ꯃꯥꯟꯅꯦ ꯑꯦꯟꯇꯤꯕꯥꯏꯌꯣꯇꯤꯛꯁꯦ ꯁꯤꯁꯦ ꯃꯣꯛꯁꯀ꯭ꯂꯦꯞꯁꯦ
ꯌꯦꯡꯊꯔ ꯍꯤꯗꯥꯛꯁꯤꯡꯁꯦ ꯍꯤꯗꯥꯛꯁꯤ ꯂꯩꯔꯦ ꯍꯤꯗꯥꯛꯁꯤ ꯂꯩꯔꯦ ꯕꯥꯏꯐ꯭ꯂꯦꯛꯅꯦ ꯒꯨꯂꯤꯁꯤ ꯂꯩꯔꯦ ꯈꯖꯥꯏ ꯈꯤꯇꯪ ꯄꯣꯝꯕ ꯃꯥꯜꯂꯦ ꯁꯤ ꯒꯨꯂꯤꯁꯤꯡꯁꯤ ꯄꯤꯖꯔꯒ ꯐꯔꯅꯤ ꯌꯦꯡꯉ